ꯑꯩꯈꯣꯏ ꯑꯅꯧꯕ ꯒꯣꯚꯔꯅꯔ ꯑꯃ, ꯃꯅꯤꯄꯨꯔꯒꯤ ꯑꯅꯧꯕ ꯒꯣꯚꯔꯅꯔ ꯑꯃ ꯂꯥꯛꯄꯁꯤꯗ ꯑꯔꯥꯝꯕꯥꯏ ꯇꯦꯡꯒꯣꯜꯒꯤ ꯑꯣꯏꯅ ꯉꯁꯤ ꯑꯩꯈꯣꯏ ꯄꯨꯡ 1 ꯆꯨꯞꯅ ꯑꯩꯈꯣꯏ ꯋꯥꯔꯤ ꯁꯥꯟꯅꯖꯕꯅꯤ꯫ ꯑꯗ ꯑꯩꯈꯣꯏ ꯍꯥꯟꯅꯒꯨꯝꯅ, ꯍꯥꯟꯅ ꯃꯃꯥꯡꯗ ꯑꯩꯈꯣꯏ ꯄꯤꯁꯤꯟꯖꯈꯤꯕ ꯑꯩꯈꯣꯏ ꯃꯦꯃꯣꯔꯦꯟꯗꯝ, ꯆꯞ ꯃꯥꯟꯅꯕ ꯃꯦꯃꯣꯔꯦꯟꯗꯝ ꯉꯁꯤꯒꯤ ꯖꯣꯏꯀꯨꯃꯥꯔ ꯚꯜꯂꯥ ꯑꯣꯅꯔꯦꯕꯜ ꯒꯣꯚꯔꯅꯔꯗꯁꯨ ꯄꯤꯁꯤꯟꯖꯩ꯫ ꯍꯥꯏꯔꯤꯕ ꯀꯩꯅꯣꯁꯤ, ꯃꯦꯃꯣꯔꯦꯟꯗꯝꯁꯤ ꯃꯌꯥꯝ ꯂꯧꯕꯤꯕ ꯌꯥꯒꯅꯤ꯫ ꯃꯁꯤ ꯑꯩꯈꯣꯏꯒꯤ ꯃꯦꯃꯣꯔꯦꯟꯗꯝꯅꯦ, ꯍꯣꯔꯦꯟ ꯀꯩꯅꯣ ꯂꯥꯛꯄꯤꯕ ꯌꯥꯒꯅꯤ꯫ ꯑꯗꯨꯒ ꯑꯇꯩ ꯊꯣꯏꯗꯣꯛꯄ ꯂꯩꯇꯦ꯫ ꯑꯩꯈꯣꯏ ꯃꯅꯨꯡꯗ ꯑꯟꯗꯔꯁ꯭ꯇꯦꯟꯗꯤꯡ ꯈꯔ ꯂꯩꯅꯔꯦ, ꯑꯗꯣ ꯑꯟꯗꯔꯁ꯭ꯇꯦꯟꯗꯤꯡꯗꯣ ꯑꯩꯈꯣꯏ ꯀꯣꯟꯅ ꯃꯤꯌꯥꯝꯗ ꯑꯃꯨꯛ ꯈꯪꯍꯟꯖꯔꯛꯀꯦ꯫ ꯀꯅꯥ ꯀꯅꯥ ꯌꯥꯎꯒꯦ? ꯑꯗꯨꯒꯤ ꯃꯇꯥꯡꯗꯣ ꯑꯩꯈꯣꯏ ꯋꯥꯔꯤ ꯁꯥꯟꯅꯩꯌꯦꯕ꯫ ꯑꯗꯨꯒꯤ ꯁꯥꯟꯅꯔꯤꯕ ꯄꯣꯠꯇꯨꯒꯤ ꯀꯟꯗꯤꯁꯟꯗꯣ ꯑꯩꯈꯣꯏ ꯑꯃꯨꯛꯇꯪ ꯑꯞꯗꯦꯠ ꯇꯧꯖꯔꯛꯈꯤꯒꯦ, ꯑꯗꯨꯒ ꯃꯌꯥꯝꯗ ꯍꯥꯏꯖꯔꯛꯀꯦ꯫ ꯑꯗꯣ ꯑꯩꯈꯣꯏ ꯉꯁꯤꯃꯛꯇꯤ ꯈꯨꯠꯂꯥꯏ ꯃꯇꯥꯡꯗꯣ ꯀꯔꯤꯝ ꯍꯥꯏꯖꯔꯔꯣꯏꯒꯦ꯫ ꯑꯗꯨ ꯀꯅꯥ ꯀꯅꯥ ꯌꯥꯎꯒꯦ ꯋꯥꯔꯤ ꯉꯁꯤ ꯋꯥꯔꯤ ꯁꯥꯟꯅꯕꯁꯦ ꯑꯩꯈꯣꯏꯒꯤ CMPꯒꯤ ꯀꯃꯤꯁꯅꯔ ꯃꯨꯅꯤꯟꯗ꯭ꯔꯣ, ꯑꯩ PRO ꯏꯁꯥꯃꯛ ꯔꯣꯕꯤꯟ, ꯑꯗꯩ ꯑꯩꯈꯣꯏ ꯂꯨꯆꯤꯡ ꯄꯨꯔꯦꯜ ꯆꯤꯐ ꯀꯣꯔꯧꯉꯥꯟꯕ ꯈꯨꯃꯟ, ꯑꯗꯩ ꯌꯨꯅꯤꯠ 19ꯒꯤ ꯀꯃꯥꯟꯗꯔ ꯀꯩꯅꯣ ꯂꯥꯡꯒꯣꯜꯕꯒ ꯑꯩꯈꯣꯏ ꯃꯔꯤ꯫ ꯒꯚꯔꯟꯃꯦꯟ ꯁꯥꯏꯠꯇꯒꯤ? ꯀꯩꯗꯧꯕ? ꯒꯚꯔꯟꯃꯦꯟ ꯁꯥꯏꯠꯇꯒꯤ ꯀꯅꯥ ꯀꯅꯥ ꯌꯥꯎꯒꯦ? ꯒꯚꯔꯟꯃꯦꯟ ꯁꯥꯏꯠꯇꯒꯤ ꯊꯣꯏꯗꯣꯛꯄ ꯀꯅꯥꯁꯨ ꯌꯥꯎꯗꯦ꯫ ꯒꯚꯔꯅꯔ ꯌꯥꯎꯕꯤꯔꯦ꯫ ꯒꯚꯔꯅꯔꯒꯤ ꯊꯥꯖꯕꯁꯤ ꯐꯨꯜ ꯄꯤꯁ ꯂꯥꯛꯑꯅꯤ ꯍꯥꯏꯕꯒꯤ ꯑꯗꯨꯒꯨꯝꯕ ꯊꯥꯖꯕ ꯄꯤꯔꯛꯏ꯫ ꯑꯗꯨꯃꯥꯏꯅ ꯇꯧꯔꯒ ꯑꯩꯈꯣꯏꯗꯁꯨ ꯃꯥꯅ ꯔꯤꯀ꯭ꯋꯦꯁ ꯇꯧꯔꯛꯏꯁꯤ, ꯀꯔꯤ ꯍꯥꯏꯇꯥꯔꯦ, ꯄꯤꯁ ꯑꯦꯟ ꯅꯣꯔꯃꯦꯜꯁꯤ ꯂꯥꯛꯅꯕ ꯑꯩꯈꯣꯏ ꯃꯌꯥꯝꯅꯁꯨ ꯃꯇꯦꯡ ꯄꯥꯡꯕꯤꯌꯨ꯫ ꯑꯗꯨꯅ ꯍꯧꯖꯤꯛꯀꯤ ꯈꯨꯠꯂꯥꯏ ꯅꯨꯡꯂꯥꯏ ꯃꯌꯥꯝ ꯄꯤꯈꯠꯅꯕ ꯈꯣꯠꯅꯕꯁꯤꯒꯤ ꯁꯤꯆꯨꯋꯦꯁꯟꯁꯤ ꯂꯣꯏꯔ ꯃꯇꯨꯡꯗ ꯍꯥꯏꯋꯦ, ꯑꯩꯈꯣꯏ ꯂꯩꯔꯤꯕ ꯍꯥꯏꯋꯦ ꯑꯅꯤꯃꯛ ꯂꯣꯏ ꯍꯥꯡꯗꯣꯛꯑꯒ ꯑꯩꯈꯣꯏ ꯂꯣꯏꯅꯃꯛ ꯆꯪꯅ ꯊꯣꯛꯅꯕ ꯌꯥꯕ, ꯍꯥꯟꯅꯒꯨꯝ ꯅꯣꯔꯃꯦꯜꯁꯤ ꯂꯩꯕ ꯁ꯭ꯇꯦꯠ ꯑꯃ, ꯌꯥꯝ ꯏꯪ ꯇꯞꯄ ꯂꯩꯕꯥꯛ ꯑꯃ, ꯑꯗꯨꯒꯨꯝꯕ ꯂꯩꯕꯥꯛ ꯑꯃ ꯑꯣꯏꯅꯕ ꯃꯥꯅ ꯑꯊꯨꯕ ꯃꯇꯝꯗ ꯍꯣꯠꯅꯔꯅꯤ ꯍꯥꯏꯕꯗꯨ꯫ ꯈꯨꯠꯂꯥꯏ ꯊꯥꯗꯣꯛꯄꯁꯤꯗ ꯀꯩꯅꯣ ꯁꯣꯂꯨꯁꯟ ꯄꯨꯔꯛꯄ ꯉꯝꯒꯅꯤꯅ ꯑꯔꯥꯝꯕꯥꯏ ꯇꯦꯡꯒꯣꯜꯅ ꯊꯥꯖꯕꯤꯕ꯭ꯔꯥ? ꯑꯝꯇ ꯍꯥꯏꯕꯤꯌꯨꯕ꯫ ꯑꯗꯨ ꯑꯩꯈꯣꯏ ꯀꯣꯟꯅ ꯃꯇꯥꯡ ꯆꯥꯕ ꯍꯥꯏꯖꯔꯒꯦ, ꯉꯁꯤꯃꯛꯇꯤ ꯍꯥꯏꯖꯔꯔꯣꯏꯒꯦ꯫